ꯄꯣꯠ ꯈꯔ ꯈꯛꯇꯪ ꯃꯌꯥꯝꯁꯨ ꯍꯥꯟꯅꯁꯨ ꯈꯪꯕꯤꯔꯝꯕꯁꯨ ꯌꯥꯔꯦ꯫ ꯑꯗꯨꯕꯨ ꯑꯩꯈꯣꯏꯒꯤ ꯉꯁꯤꯒꯤ SOS to Government of Indiaꯒꯤꯗ ꯌꯥꯎꯔꯤꯕ ꯄꯣꯏꯟ ꯑꯍꯨꯝꯃꯛ, Meitei English Constitution Protection, Implement NRC in Manipur, Protect Indigenous Peoples Against Atrocities ꯍꯥꯏꯔꯤꯕ ꯄꯣꯏꯟ ꯑꯍꯨꯝꯃꯛ ꯑꯩꯈꯣꯏꯒꯤ ꯒꯚꯔꯟꯃꯦꯟꯠ ꯑꯣꯐ ꯏꯟꯗꯤꯌꯥ ꯑꯗꯨꯒ ꯑꯩꯈꯣꯏꯁꯦ ꯏꯟꯗꯤꯌꯟ ꯁꯤꯇꯤꯖꯟ ꯑꯃ ꯑꯣꯏꯅ ꯏꯟꯗꯤꯌꯟ ꯀꯟꯁꯇꯤꯇ꯭ꯌꯨꯁꯟꯒꯤ ꯃꯅꯨꯡꯗ ꯑꯩꯈꯣꯏꯅ ꯇꯧꯕ ꯌꯥꯕ, ꯑꯩꯈꯣꯏꯕꯨ, ꯑꯩꯈꯣꯏꯒꯤꯗꯃꯛꯇ ꯇꯧꯕꯤꯕ ꯌꯥꯕ ꯄꯣꯠꯇꯣ ꯑꯩꯈꯣꯏꯅ ꯃꯅꯤꯄꯨꯔ ꯒꯚꯔꯟꯃꯦꯟꯠꯇ ꯊꯝꯖꯕ ꯅꯠꯆꯗꯦ, ꯃꯁꯤ ꯏꯟꯗꯤꯌꯟ ꯒꯚꯔꯟꯃꯦꯟꯠꯇ ꯊꯝꯖꯕꯅꯤ꯫ ꯏꯟꯗꯤꯌꯟ ꯒꯚꯔꯟꯃꯦꯟꯠꯇ ꯊꯝꯖꯕꯒꯤ ꯃꯔꯝꯁꯦ ꯑꯩꯈꯣꯏ ꯈꯖꯤꯛꯇꯪ ꯑꯩ ꯃꯤꯅꯤꯠ ꯑꯃꯈꯛꯇꯪ ꯂꯧꯖꯒꯦ꯫ ꯑꯩꯈꯣꯏꯒꯤ ꯃꯃꯥꯡꯗ ꯉꯥꯡꯕꯤꯈꯤꯕ ꯑꯩꯈꯣꯏꯒꯤ ꯑꯣꯖꯥ ꯅꯕꯁ꯭ꯌꯥꯝꯅꯁꯨ ꯊꯝꯕꯤꯈ꯭ꯔꯦ, ꯃꯩꯇꯩꯒꯤ ꯄꯣꯖꯤꯁꯟꯁꯤ ꯀꯔꯝꯕ ꯃꯑꯣꯡꯗ ꯂꯩꯔꯤꯒꯦ ꯍꯥꯏꯕꯁꯦ꯫ ꯀꯨꯀꯤꯒꯤ ꯄꯣꯖꯤꯁꯟꯁꯨ ꯑꯩꯈꯣꯏ ꯈꯖꯤꯛꯇꯪ ꯑꯩꯅ ꯈꯔ ꯈꯛꯇꯪꯅꯤ ꯁꯝꯂꯞꯅ ꯊꯝꯖꯒꯗꯣꯔꯤꯕ, ꯑꯗꯨꯒ ꯋꯥꯈꯜ ꯈꯟꯅꯁꯤ꯫ ꯑꯩꯈꯣꯏꯅ ꯇꯧꯔꯤꯕ ꯄꯣꯠꯁꯤ ꯀꯌꯥꯝ ꯌꯥꯝꯅ ꯇꯧꯒꯗꯕ ꯄꯣꯠꯅꯣ ꯍꯥꯏꯕꯗꯤ ꯄ꯭ꯔꯦꯁꯔꯁꯤ ꯁꯨꯃꯥꯏꯅ ꯀꯩꯅꯣ ꯆꯤꯡꯅꯕꯗ, ꯁꯤꯗꯤ ꯆꯤꯡꯅꯕ ꯅꯠꯇꯦ, ꯑꯩꯈꯣꯏꯒꯤꯁꯦ ꯅꯝꯅꯕꯅꯤ꯫ ꯅꯝꯅꯕꯁꯤꯗ ꯄ꯭ꯔꯦꯁꯔ ꯃꯣꯏꯅ ꯍꯦꯜꯂꯒꯗꯤ ꯑꯩꯈꯣꯏ ꯍꯟꯒꯗꯣꯏꯅꯤ꯫ ꯑꯩꯈꯣꯏꯅ ꯍꯦꯜꯂꯕ ꯆꯞ ꯃꯥꯟꯅꯔꯒꯗꯤ ꯄꯣꯖꯤꯁꯟ ꯂꯦꯡꯉꯣꯏꯗ꯭ꯔꯤ꯫ ꯑꯩꯈꯣꯏꯅ ꯍꯦꯟꯅ ꯀꯟꯅ ꯅꯝꯃꯒꯗꯤ ꯃꯣꯏ ꯆꯠꯀꯗꯣꯏꯅꯤ꯫ ꯃꯣꯏꯒꯤ ꯄ꯭ꯔꯦꯁꯔꯗꯤ ꯅꯍꯥꯟꯗꯒꯤ ꯄ꯭ꯔꯦꯁꯔꯁꯤ ꯌꯥꯝ ꯀꯟꯅ ꯅꯝꯃꯤ꯫ ꯃꯣꯏ MLA 10ꯒꯤ ꯁ꯭ꯋꯥꯏ ꯀꯔꯝꯕ ꯃꯑꯣꯡꯗ ꯂꯩꯕꯅꯣ? ꯀꯨꯀꯤꯒꯤ ꯃꯇꯥꯡꯁꯤꯗ, ꯀꯨꯀꯤꯁꯤ ꯃꯌꯥꯟꯃꯥꯔꯗꯁꯨ ꯂꯩ꯫ ꯉꯁꯥꯏ ꯃꯃꯥꯡꯗ ꯉꯥꯡꯕꯤꯈꯤꯕ ꯃꯈꯩꯅꯁꯨ ꯍꯥꯏꯕꯤꯔꯝꯃꯦ꯫ ꯍꯧꯖꯤꯛ ꯍꯧꯖꯤꯛꯃꯛ ꯃꯌꯥꯟꯃꯥꯔꯗꯁꯨ, ꯃꯌꯥꯟꯃꯥꯔꯗ ꯂꯩꯕꯁꯦ ꯃꯣꯏ ꯁꯥꯟꯇꯤ ꯑꯣꯏꯅ ꯂꯩꯇꯦ꯫ ꯃꯌꯥꯟꯃꯥꯔꯒꯤ ꯖꯨꯟꯇꯥꯒ ꯈꯨꯠ ꯊꯣꯛꯅꯗꯨꯅ ꯆꯦꯟꯐꯝꯁꯤ ꯊꯤꯔꯛꯄ ꯃꯇꯝꯗ ꯃꯣꯏꯒꯤ ꯆꯦꯟꯐꯝꯁꯦ ꯑꯩꯈꯣꯏꯒꯤ ꯁꯤꯒꯤ ꯏꯟꯗꯤꯌꯥ, ꯃꯌꯥꯟꯃꯥꯔ, ꯕꯪꯒ꯭ꯂꯥꯗꯦꯁ ꯑꯍꯨꯝꯁꯤꯗ ꯆꯦꯟꯐꯝꯁꯦ ꯑꯩꯈꯣꯏꯒꯤ ꯃꯅꯤꯄꯨꯔꯁꯤꯗ ꯆꯦꯟꯕ ꯅꯠꯇꯅ, ꯃꯤꯖꯣꯔꯥꯝꯗ ꯆꯦꯜꯂꯤꯕꯗꯨꯗꯤ ꯃꯣꯏꯒꯤ ꯀꯩꯅꯣꯅꯤꯅ, ꯑꯗꯨꯗ ꯇꯧꯔꯒꯁꯨ ꯃꯣꯏꯒꯤ ꯍꯥꯟꯅ ꯂꯩꯖꯔꯝꯕ ꯃꯤ ꯃꯈꯩꯗꯣ ꯃꯤꯖꯣꯗ ꯄ꯭ꯔꯦꯁꯔ ꯄꯤꯒꯅꯤ꯫ ꯌꯦꯡꯕꯤꯌꯨ, ꯕꯪꯒ꯭ꯂꯥꯗꯦꯁꯀꯤ ꯆꯤꯇꯥꯒꯣꯡ ꯍꯤꯜ ꯇ꯭ꯔꯦꯛꯁꯇ ꯃꯤꯖꯣ ꯆꯍꯤ ꯀꯌꯥ ꯀꯨꯏꯔꯕꯒꯤ, ꯍꯥꯏꯗꯤ ꯆꯍꯤ 100 ꯀꯌꯥ ꯍꯥꯏꯕꯒꯤ ꯀ꯭ꯂꯦꯝꯗ ꯃꯣꯏ ꯂꯩꯔꯦ꯫ ꯕꯪꯒ꯭ꯂꯥꯗꯦꯁ ꯑꯥꯔꯃꯤ ꯃꯈꯩꯅ ꯅꯩꯈꯥꯏꯗꯅ ꯃꯣꯏꯒꯤ ꯀꯨꯀꯤ ꯃꯈꯩꯁꯦ ꯃꯐꯝꯗꯨꯗ ꯃꯣꯏꯒꯤꯁꯨ ꯁ꯭ꯇꯦꯠ ꯑꯇꯣꯞꯄ ꯂꯝ ꯑꯃ ꯑꯗꯨꯃꯥꯏꯅ ꯇꯧꯗꯨꯅ ꯁꯦꯝꯖꯒꯦ ꯍꯥꯏꯕꯒꯤ ꯃꯤꯂꯤꯇꯦꯟꯠ ꯑꯣꯔꯒꯅꯥꯏꯖꯦꯁꯟ ꯁꯦꯝꯗꯨꯅ ꯈꯨꯠ ꯊꯣꯛꯅꯗꯅ ꯇꯧꯕꯗꯒꯤ ꯕꯪꯒ꯭ꯂꯥꯗꯦꯁꯀꯤ ꯀꯩꯅꯣ ꯑꯥꯔꯃꯤ ꯃꯈꯩꯅ ꯅꯝꯈꯥꯏꯕꯗꯒꯤ ꯅꯨꯃꯤꯠ ꯈꯨꯗꯤꯡꯒꯤꯗꯤ ꯃꯃꯥꯡꯗꯁꯨ ꯊꯦꯡꯅꯕꯤꯔꯝꯒꯅꯤ꯫ ꯃꯤꯖꯣꯔꯥꯝꯁꯤ ꯏꯟꯗꯤꯌꯥꯒꯤ ꯃꯅꯨꯡꯗꯅꯤ ꯂꯩꯔꯤꯕꯁꯦ꯫ ꯃꯤꯖꯣꯔꯥꯝꯗ ꯆꯪꯉꯦ, ꯃꯣꯏ ꯂꯩꯔꯦ꯫ ꯍꯧꯖꯤꯛ ꯍꯧꯖꯤꯛ ꯀꯟꯗꯤꯁꯟꯗ 30-40,000ꯕꯨ ꯂꯩꯕꯗ ꯃꯤꯖꯣꯔꯥꯝꯁꯨ ꯑꯩꯈꯣꯏꯒꯤ ꯍꯥꯟꯅꯗꯒꯤ ꯃꯤꯖꯣꯔꯥꯝꯁꯤ ꯑꯗꯨ ꯈꯪꯅ ꯆꯥꯕ ꯊꯛꯄ ꯋꯥꯠꯇꯕ ꯁ꯭ꯇꯦꯠ ꯅꯠꯇꯦ꯫ ꯑꯩꯈꯣꯏ ꯃꯅꯤꯄꯨꯔꯅ ꯌꯥꯝꯅ ꯊꯤꯅ ꯍꯦꯟꯕꯤꯕ ꯁ꯭ꯇꯦꯠꯅꯤ꯫ ꯆꯥꯕ ꯊꯛꯄꯒꯤ ꯑꯩꯈꯣꯏꯒꯤ ꯄ꯭ꯔꯗꯛꯁꯟ ꯐꯧꯒꯤ ꯀꯔꯤꯒꯤ ꯍꯥꯏꯔꯒꯗꯤ꯫ ꯑꯗꯨꯕꯨ ꯃꯣꯏꯗ ꯂꯩꯔꯤꯕ ꯂꯤꯃꯤꯠꯁꯦ 30,000 ꯍꯦꯟꯅ ꯍꯦꯟꯅ ꯆꯪꯁꯤꯜꯂꯛꯑꯒꯗꯤ, 30,000 ꯊꯝꯕꯗꯨꯗ 40 ꯂꯥꯈ ꯆꯥꯎꯁꯤꯜꯂꯛꯑꯒꯗꯤ ꯃꯣꯏꯒꯤꯗ ꯃꯣꯏ ꯍꯧꯖꯤꯛꯇ ꯕꯦꯛꯕꯣꯟ, ꯑꯩꯈꯣꯏꯒꯤ ꯀꯔꯤ ꯍꯥꯏꯒꯅꯤ, ꯕꯦꯛꯕꯣꯟꯁꯦ ꯄꯨꯕꯗ ꯋꯥꯗꯅ ꯀꯣꯟꯕ ꯍꯧꯔꯛꯑꯕ꯫ ꯀꯣꯟꯕ ꯍꯧꯔꯛꯄ ꯃꯇꯝꯁꯤꯗ ꯀꯩꯅꯣ ꯄꯣꯏꯟꯠꯁꯦ, ꯋꯤꯛ ꯄꯣꯏꯟꯠꯁꯤ ꯌꯦꯡꯉꯛꯄ ꯃꯇꯝꯗ ꯃ꯭ꯌꯥꯟꯃꯥꯔꯗ ꯃꯣꯏꯒꯤ ꯆꯠꯂꯝꯗꯨꯅ ꯆꯦꯟ ꯆꯣꯡꯗꯨꯅ ꯇꯧꯔꯝꯕ ꯄꯣꯠꯇꯨ ꯌꯥꯗ꯭ꯔꯦ, ꯃꯤꯂꯤꯇꯔꯤ ꯖꯨꯟꯇꯥꯒ ꯊꯦꯡꯅꯔꯦ꯫ ꯃꯣꯏ ꯑꯁꯤꯗꯁꯨ ꯀꯨꯀꯤ ꯆꯤꯟꯒꯤ ꯏꯟꯗꯤꯄꯦꯟꯗꯦꯟ ꯑꯣꯏꯕ ꯑꯃ ꯁꯦꯝꯖꯒꯦ ꯍꯥꯏꯕꯗꯒꯤ ꯇꯧꯔꯤꯕ ꯄꯣꯠꯅꯤ꯫ ꯑꯗꯨꯅ ꯈ꯭ꯋꯥꯏꯗꯒꯤ ꯃꯔꯨꯁꯤꯗ ꯃꯐꯝ ꯁꯥꯏꯠ ꯈꯨꯗꯤꯡꯃꯛꯇꯒꯤ ꯃꯣꯏꯁꯤꯕꯨ ꯀꯥꯎ ꯊꯤꯟ ꯇꯧꯗꯨꯅ ꯑꯥꯔꯃꯤ ꯃꯈꯩꯗꯨꯅ, ꯂꯝ ꯂꯝꯒꯤ ꯑꯥꯔꯃꯤ ꯃꯈꯩꯗꯨꯅ ꯀꯥꯎ ꯊꯤꯟ ꯇꯧꯗꯨꯅ ꯀꯣꯏꯆꯦꯟ ꯆꯦꯜꯂꯦꯕ꯫ ꯆꯦꯟꯕꯁꯦ ꯑꯩꯈꯣꯏꯒꯤ ꯏꯟꯗꯤꯌꯥꯗꯗꯤ, ꯏꯟꯗꯤꯌꯥꯗ ꯂꯣꯏꯅꯃꯛ ꯆꯪꯖꯐꯝ ꯄꯤꯗꯅ ꯃꯤꯖꯣꯔꯥꯝꯗ ꯂꯩꯔꯤ, ꯑꯩꯈꯣꯏꯒꯤ ꯃꯅꯤꯄꯨꯔꯗ ꯆꯪꯉꯛꯏ꯫ ꯈ꯭ꯋꯥꯏꯗꯒꯤ ꯋꯤꯀꯦꯁ ꯄꯣꯏꯟꯠꯁꯦ ꯑꯩꯈꯣꯏꯒꯤꯗ ꯂꯩ꯫ ꯑꯗꯨꯅ ꯃꯔꯝ ꯑꯣꯏꯅꯗꯅꯤ ꯑꯩ ꯃꯈꯥ ꯇꯥꯅ ꯍꯥꯏꯖꯔꯣꯏ꯫ ꯀꯩꯗꯧꯕꯒꯤꯅꯣ ꯍꯧꯖꯤꯛ ꯃꯅꯤꯄꯨꯔꯗ ꯊꯣꯛꯏꯕ ꯄꯣꯠꯁꯦ ꯍꯥꯏꯕꯁꯤ ꯃꯨꯟꯅ ꯈꯪꯕꯤꯌꯨ꯫ ꯑꯩꯈꯣꯏ ꯒꯣꯔꯃꯦꯟꯠ ꯑꯣꯐ ꯏꯟꯗꯤꯌꯥꯅ ꯃꯁꯤꯗ ꯇꯨꯃꯤꯟꯅ ꯂꯩꯐꯝ ꯊꯣꯛꯇꯦ ꯍꯥꯏꯕꯁꯤ ꯍꯥꯏꯖꯅꯤꯡꯉꯤ꯫ ꯃꯔꯝꯗꯤ ꯃ꯭ꯌꯥꯟꯃꯥꯔꯗꯁꯨ ꯃꯣꯏꯒꯤ ꯖꯨꯟꯇꯥꯒ ꯋꯥꯔꯤ ꯁꯥꯟꯅꯕꯒꯤ ꯄꯣꯠ ꯂꯩꯇꯦ, ꯕꯪꯒ꯭ꯂꯥꯗꯦꯁꯇꯁꯨ ꯋꯥꯔꯤ ꯁꯥꯟꯅꯕꯒꯤ ꯄꯣꯠ ꯂꯩꯇꯦ꯫ ꯃꯅꯤꯄꯨꯔ ꯈꯛꯇꯗꯅꯤ ꯁꯨꯒꯤ ꯂꯩꯇꯅ ꯃꯣꯏꯅ ꯁꯥꯟꯇꯤ ꯂꯩꯅ ꯈꯨꯠꯁꯨ ꯈꯨꯠꯂꯥꯏ ꯑꯗꯨ ꯄꯥꯏꯍꯟꯗꯅ ꯍꯧꯖꯤꯛꯁꯨ ꯉꯔꯥꯡꯒꯤ ꯔꯤꯄꯣꯔꯠꯀꯤ ꯃꯇꯨꯡ ꯏꯟꯅ ꯃꯣꯏ ꯑꯦꯂꯣꯀꯦꯇꯦꯗ ꯀꯩꯅꯣꯗꯨꯗ ꯂꯩꯇꯦ, ꯃꯣꯏꯕꯨ ꯑꯦꯁꯥꯏꯟ ꯇꯧꯕ ꯃꯐꯝꯗ ꯃꯐꯝꯁꯨ ꯂꯩꯇꯦ, ꯈꯨꯠꯁꯨ ꯈꯨꯠꯂꯥꯏ ꯋꯥꯠꯂꯤ꯫ ꯑꯗꯨꯕꯨ ꯉꯁꯤ ꯐꯥꯎꯕ ꯒꯣꯔꯃꯦꯟꯠ ꯑꯣꯐ ꯏꯟꯗꯤꯌꯥꯅ ꯑꯦꯛꯁꯟ ꯂꯧꯕꯤꯕꯒꯤ ꯃꯃꯤ ꯑꯃꯠꯇ ꯎꯗꯦ꯫ ꯃꯁꯤꯅ ꯇꯥꯛꯄꯗꯤ ꯒꯣꯔꯃꯦꯟꯠ ꯑꯣꯐ ꯏꯟꯗꯤꯌꯥꯒꯤ ꯑꯦꯛꯁꯟꯗꯣ ꯊꯨꯅ ꯂꯧꯕꯤꯐꯝ ꯊꯣꯛꯏ꯫ ꯅꯠꯇ꯭ꯔꯒꯗꯤ ꯑꯩꯈꯣꯏꯒꯤ ꯃꯅꯤꯄꯨꯔꯁꯤꯗ ꯂꯧꯔꯤꯕ ꯄꯣꯠꯁꯦ ꯃꯣꯏꯒꯤꯗꯤ ꯂꯥꯁ ꯐꯥꯏꯇꯤꯡ ꯄꯣꯏꯟꯠꯀꯤ ꯁꯨꯃꯥꯏꯅ ꯈꯟꯕꯤꯌꯨ꯫ ꯑꯩꯈꯣꯏꯒꯤꯗꯤ ꯑꯩꯈꯣꯏꯅ ꯍꯧꯖꯤꯛ ꯈꯟꯖꯔꯤꯕ ꯋꯥꯈꯜꯁꯦ ꯁꯤꯗꯗꯤ ꯁꯨꯛ ꯌꯥꯝꯅ ꯈꯟꯗꯔꯦꯕ꯫ ꯃꯣꯏꯒꯤꯗꯤ ꯁꯤꯗ ꯂꯧꯍꯧꯗ꯭ꯔꯒꯗꯤ ꯃꯣꯏꯒꯤ survival, there is no survival question ꯍꯥꯏꯕꯁꯤꯅꯤ꯫ ꯑꯗꯨꯅ ꯃꯔꯝ ꯑꯣꯏꯗꯨꯅ ꯑꯩꯈꯣꯏꯒꯤꯁꯨ ꯁꯥꯟꯇꯤꯅꯤ ꯑꯩꯈꯣꯏ ꯈꯨꯗꯤꯡꯃꯛ꯫ ꯑꯗꯨꯕꯨ ꯒꯣꯔꯃꯦꯟꯠ ꯑꯣꯐ ꯏꯟꯗꯤꯌꯥꯅ, ꯃꯔꯝꯗꯤ ꯃꯅꯤꯄꯨꯔ ꯒꯣꯔꯃꯦꯟꯠꯅ ꯂꯣꯏꯅꯃꯛ ꯂꯧꯕ ꯌꯥꯕ ꯅꯠꯇꯦ꯫ ꯒꯣꯔꯃꯦꯟꯠ ꯑꯣꯐ ꯏꯟꯗꯤꯌꯥꯅ ꯃꯁꯤ ꯄ꯭ꯔꯣꯄꯔ ꯑꯦꯛꯁꯟ ꯂꯧꯕꯤꯐꯝ ꯊꯣꯛꯏ꯫ ꯑꯩꯈꯣꯏꯒꯤ ꯃꯅꯤꯄꯨꯔꯗ ꯁꯥꯟꯇꯤ ꯄꯨꯍꯜꯂꯛꯀꯦ ꯍꯥꯏꯔꯕꯗꯤ, ꯑꯗꯨꯒ ꯂꯣꯏꯅ ꯂꯣꯏꯅꯅ ꯃꯐꯝ ꯈꯨꯗꯤꯡꯃꯛꯇ ꯍꯧꯖꯤꯛ ꯆꯨꯔꯆꯥꯟꯄꯨꯔꯗ ꯂꯩꯔꯝꯃꯤꯕ, ꯃꯣꯔꯦꯗ ꯂꯩꯔꯝꯕ ꯑꯩꯈꯣꯏ ꯃꯩꯇꯩ ꯃꯈꯩꯁꯤꯁꯨ ꯃꯥꯒꯤ ꯃꯐꯝ ꯃꯐꯝꯗꯨꯗ ꯍꯥꯟꯅꯒꯨꯝꯅ ꯇꯪꯗꯨ ꯂꯩꯇꯥꯅ ꯂꯩꯍꯟꯒꯦ ꯍꯥꯏꯔꯒꯗꯤ ꯃꯗꯨ ꯀꯟꯁꯇꯤꯇ꯭ꯌꯨꯁꯅꯦꯜ ꯄ꯭ꯔꯣꯇꯦꯛꯁꯟꯒꯤ ꯃꯅꯨꯡꯗ ꯃꯌꯥꯝ ꯑꯃ ꯆꯪꯒꯅꯤ꯫ ꯑꯗꯨꯒ ꯒꯣꯔꯃꯦꯟꯠ ꯑꯣꯐ ꯏꯟꯗꯤꯌꯥꯒꯤ ꯄ꯭ꯔꯣꯇꯦꯛꯁꯟꯁꯨ ꯗꯔꯀꯥꯔ ꯂꯩ꯫ ꯍꯧꯖꯤꯛ ꯉꯁꯤ ꯐꯥꯎꯕꯗ ꯃꯅꯤꯄꯨꯔ ꯔꯣꯝꯗ ꯆꯪꯉꯛꯄꯗ ꯑꯥꯔꯃꯤꯅ ꯑꯥꯔꯃꯤ ꯊꯥꯖꯤꯜꯂꯦ, ꯑꯗꯨꯕꯨ ꯑꯦꯛꯁꯟ ꯂꯧꯕ, ꯑꯗꯨꯛ ꯌꯥꯝ ꯆꯥꯎꯅ ꯑꯦꯛꯁꯟ ꯂꯧꯗꯨꯅ ꯃꯁꯤꯡ ꯄꯣꯠꯇꯨꯗꯤ ꯎꯗꯔꯤ꯫ ꯁꯤꯒꯤ ꯄꯣꯠꯁꯤ ꯑꯩꯈꯣꯏ ꯃꯌꯥꯝ ꯈꯪꯃꯤꯟꯅꯁꯤ꯫ ꯃꯣꯏꯒꯤ ꯇꯧꯔꯤꯕ ꯑꯦꯛꯁꯟꯁꯤꯗꯤ ꯑꯩꯅ ꯉꯁꯥꯏ ꯍꯥꯏꯖꯈꯤꯕ ꯏꯟꯗꯤꯌꯥ ꯃꯅꯨꯡꯗꯅꯤ, ꯏꯟꯗꯤꯌꯥꯗ ꯁꯥꯟꯇꯤ ꯂꯩ꯫ ꯏꯟꯗꯤꯌꯥꯒꯤ ꯃꯅꯨꯡꯗ ꯃꯤꯖꯣꯔꯥꯝꯅꯤ, ꯃꯤꯖꯣꯔꯥꯝꯗꯨ ꯃꯣꯏꯒꯤ ꯃꯐꯝꯅꯤ, ꯃꯗꯨꯗ ꯂꯣꯏꯅꯃꯛ ꯆꯪꯕ ꯌꯥꯔꯣꯏ꯫ ꯑꯗꯨꯅ ꯃꯔꯝ ꯑꯣꯏꯗꯨꯅ ꯃꯅꯤꯄꯨꯔꯗ ꯃꯣꯏꯒꯤ ꯁ꯭ꯄꯦꯁ ꯑꯃ ꯀ꯭ꯔꯤꯌꯦꯠ ꯇꯧꯅꯕꯒꯤ ꯑꯗꯨꯒꯤ ꯊꯧꯔꯝꯅꯤ ꯍꯥꯏꯕ ꯋꯥꯔꯤ ꯂꯤꯁꯥꯡꯁꯦ ꯈꯪꯕꯤꯔꯒ ꯑꯩꯈꯣꯏꯅꯁꯨ ꯄ꯭ꯔꯦꯁꯔ ꯄꯤꯐꯝ ꯊꯣꯛꯄ ꯆꯞ ꯆꯥꯕ ꯄ꯭ꯔꯦꯁꯔ ꯄꯤꯍꯧꯗ꯭ꯔꯒꯗꯤ, ꯒꯣꯔꯃꯦꯟꯠ ꯑꯣꯐ ꯏꯟꯗꯤꯌꯥꯅ ꯑꯦꯛꯁꯟ ꯂꯧꯕꯤꯗ꯭ꯔꯒꯗꯤ ꯂꯣꯏꯅꯃꯛ ꯑꯩꯈꯣꯏꯅ ꯒꯣꯔꯃꯦꯟꯠ ꯑꯣꯐ ꯏꯟꯗꯤꯌꯥꯕꯨ ꯋꯥꯔꯧꯒꯅꯤ꯫ ꯋꯥꯔꯧꯕꯗ ꯅꯠꯇꯦ, ꯑꯩꯈꯣꯏꯒꯤ ꯁꯔꯚꯥꯏꯚꯜꯗ ꯃꯩꯇꯩꯅ ꯃꯨꯠꯈꯤꯕ ꯇꯥꯔꯒꯗꯤ the whole responsibility is lying to the Government of India ꯍꯥꯏꯕ ꯄꯣꯠꯁꯦ ꯑꯩ ꯍꯥꯏꯖꯅꯤꯡꯉꯤ꯫ ꯑꯗꯨꯅ ꯄ꯭ꯔꯣꯁꯦꯁꯁꯤ ꯀꯩꯅꯣ ꯇꯧꯕꯤꯌꯨ, ꯒꯣꯔꯃꯦꯟꯠ ꯑꯣꯐ ꯏꯟꯗꯤꯌꯥꯅ ꯃꯇꯤꯛ ꯆꯥꯕ ꯑꯦꯛꯁꯟ ꯂꯧꯈꯠꯄꯤꯌꯨ꯫ ꯃꯐꯝ ꯈꯨꯗꯤꯡꯃꯛꯇꯒꯤ ꯁꯥꯟꯇꯤ ꯂꯩꯇꯗꯅ ꯇꯥꯟꯊꯣꯛꯂꯕ ꯃꯤ ꯃꯈꯩ ꯀꯩꯗꯧꯕꯒꯤ ꯑꯩꯈꯣꯏꯒꯤꯗ ꯆꯪꯖꯐꯝ ꯄꯤꯗꯨꯅ, ꯃꯣꯏꯕꯨ ꯆꯥꯛ ꯊꯛꯇꯨꯅ, ꯅꯣꯡꯃꯩ ꯄꯥꯏꯍꯟꯗꯅ, ꯃꯐꯝ ꯁꯥꯟꯇꯤ ꯂꯩꯕ ꯃꯐꯝ, ꯃꯣꯏ ꯄꯣꯊꯥꯅꯕ ꯆꯥ ꯊꯛꯅꯕ ꯃꯐꯝ ꯄꯤꯗꯨꯅ ꯂꯩꯕꯒꯤ ꯃꯐꯝꯁꯦ ꯌꯥꯔꯒꯗꯤ ꯃꯁꯤ ꯃꯗꯨꯒꯤ ꯆꯦꯟꯖꯇꯨ ꯇꯧꯕꯤꯌꯨ ꯍꯥꯏꯕ ꯄ꯭ꯔꯦꯁꯔꯁꯦ ꯆꯞ ꯆꯥꯅ ꯄꯤꯐꯝ ꯊꯣꯛꯏ꯫ ꯃꯁꯤ ꯍꯥꯏꯔꯒ ꯑꯩꯈꯣꯏ ꯃꯌꯥꯝ ꯈꯟꯃꯤꯟꯅꯁꯤ ꯍꯥꯏꯅ ꯃꯁꯤꯒꯤ ꯄꯣꯠꯁꯤ ꯊꯝꯖꯔꯒ ꯑꯩ ꯂꯣꯏꯁꯤꯟꯖꯔꯦ꯫